ꯑꯩꯈꯣꯏ ꯒꯥꯔꯤ ꯃꯆꯥꯗ ꯂꯥꯛꯄꯅꯦ꯫ ꯑꯦꯛꯇꯤꯚꯥ꯫ ꯑꯦꯛꯇꯤꯚꯥꯗ꯫ ꯑꯗ ꯇꯨꯔꯦꯟ ꯃꯄꯥꯟꯗ ꯈꯥꯝꯃꯦ, ꯁꯣꯝ ꯅꯥꯀꯟ ꯊꯧꯒꯠꯂꯛ ꯌꯥꯗꯗꯅ꯫ ꯁꯤ ꯂꯧꯕꯨꯛꯀꯤ ꯖꯒꯥ ꯑꯣꯏꯕꯅꯤꯅ ꯇꯨꯔꯦꯟ ꯃꯄꯥꯟꯗ ꯈꯥꯝꯃꯒ ꯊꯅꯝꯃꯒ ꯈꯣꯡꯅ ꯂꯥꯛꯏ꯫ ꯑꯦꯛꯇꯤꯚꯥꯁꯤꯗ ꯀꯣꯏꯆꯠ ꯆꯠꯄ꯫ ꯁꯤ ꯌꯥꯝ ꯅꯨꯡꯉꯥꯏ꯫ ꯑꯦꯛꯇꯤꯚꯥꯁꯤ ꯊꯥꯖꯗꯅ ꯆꯤꯡ ꯆꯠꯄ ꯑꯗꯨꯝ ꯌꯥꯕ ꯒꯥꯔꯤ ꯑꯣꯏ꯫ ꯑꯣꯏꯗ꯭ꯔꯥ? ꯃꯥꯅ ꯑꯦꯛꯇꯤꯚꯥꯒꯤ ꯑꯦꯗꯚꯔꯇꯥꯏꯁ ꯇꯧꯕ ꯑꯣꯏꯅ ꯊꯣꯛꯑꯅꯤ ꯁꯥꯔ꯫ ꯅꯠꯇꯦ꯫ ꯍꯣꯟꯗꯥꯅ ꯑꯩꯈꯣꯏꯒꯤ, ꯍꯣꯏ꯫ ꯃꯣꯏꯒꯤ ꯄꯨꯅ꯭ꯌꯥ ꯍꯣꯟꯗꯥꯅ ꯑꯩꯈꯣꯏ ꯑꯃꯨꯛ ꯀꯧꯔꯛꯇꯅꯀꯣ꯫ ꯀꯧꯔꯛꯇꯅꯀꯣ꯫ ꯑꯩꯈꯣꯏ ꯑꯃꯨꯛ ꯕ꯭ꯔꯥꯟ ꯑꯦꯝꯕꯦꯁꯦꯗꯔ ꯑꯣꯏꯕꯤꯌꯨ ꯀꯥꯏꯅ ꯑꯃꯨꯛ ꯇꯧꯔꯛꯑꯗꯤ ꯑꯃꯨꯛ ꯐꯔꯛ ꯇꯥꯔꯅꯤ꯫ ꯑꯗꯣ ꯑꯩꯈꯣꯏ ꯆꯤꯡ ꯆꯧꯈꯤꯁꯦ꯫ ꯉꯁꯤꯁꯤꯕꯨ ꯀꯗꯥꯏꯗꯅꯣ ꯑꯩꯈꯣꯏꯅ ꯂꯥꯜꯂꯤ ꯊꯣꯡꯁꯤꯕꯨ, ꯕꯣꯕꯦꯟ? ꯁꯥꯔ, ꯃꯁꯤ ꯂꯥꯟꯗ ꯌꯥꯗꯕ ꯊꯣꯡꯅꯤ꯫ ꯃꯔꯝꯗꯤ ꯑꯩꯈꯣꯏꯒꯤ ꯌꯨꯇ꯭ꯌꯨꯕ ꯆꯦꯅꯦꯜꯁꯤꯕꯨ ꯅꯨꯡꯁꯤꯕꯤꯗꯨꯅ ꯑꯩꯈꯣꯏꯒꯤ ꯌꯨꯖꯔ ꯑꯃꯅ, ꯁꯕꯁꯀ꯭ꯔꯥꯏꯕꯔ ꯑꯃꯅ ꯑꯩꯈꯣꯏ ꯀꯃꯦꯟ ꯄꯤꯔꯛꯄ, ꯁꯥꯔ꯫ ꯀꯃꯂꯥ ꯁꯔꯥꯡꯊꯦꯝ ꯍꯥꯏꯌꯦꯕ꯫ ꯃꯥꯅ ꯑꯩꯈꯣꯏꯅ ꯍꯧꯖꯤꯛꯀꯤ ꯚꯤꯗꯤꯑꯣ ꯑꯃ ꯁꯣꯝ ꯅꯥꯀꯟꯗ ꯅꯝꯕ ꯎ ꯌꯥꯝ ꯍꯧꯕꯒꯤ ꯖꯒꯥꯒꯤꯗꯣ, ꯑꯗꯨꯒꯤ ꯊꯥꯒꯠꯄꯗꯨꯗ, ꯁꯥꯔ, ꯁꯨꯃꯥꯏꯅ ꯇꯧꯗꯅ ꯁꯣꯝ ꯅꯥꯀꯟ ꯆꯠꯂꯒ ꯌꯥꯡꯒꯣꯏ ꯊꯣꯡ ꯂꯩ꯫ ꯀꯥꯡꯒꯣꯏ꯫ ꯍꯣꯏ, ꯍꯣꯏ, ꯀꯥꯡꯒꯣꯏ ꯊꯣꯡ ꯂꯩ꯫ ꯀꯥꯡꯒꯣꯏꯗꯨ ꯐꯖꯕꯅꯤ, ꯊꯣꯡꯗꯨꯁꯨ ꯐꯖꯕꯅꯤ ꯀꯥꯏꯅ ꯀꯃꯦꯟ ꯑꯃ ꯌꯥꯎꯔꯛꯄ꯫ ꯑꯗ ꯑꯩꯅ ꯁꯥꯔꯁꯦ ꯍꯧꯔꯒ, ꯃꯐꯝ ꯐꯖꯩ, ꯑꯗꯨꯅꯕꯨ ꯃꯤ ꯑꯩꯈꯣꯏ ꯁꯕꯁꯀ꯭ꯔꯥꯏꯕꯔꯅ ꯅꯨꯡꯁꯤꯕꯤꯗꯅ ꯍꯥꯏꯔꯛꯏꯅꯤ ꯀꯩꯅꯣ꯫ ꯑꯩꯈꯣꯏ ꯌꯥꯝ ꯆꯠꯀꯟꯕꯗꯨꯗꯅ ꯃꯐꯝꯗꯣ ꯇꯥꯛꯂꯛꯏꯅꯤ꯫ ꯑꯁꯨꯃꯥꯏꯅ ꯂꯝꯒ ꯍꯥꯏꯕꯤꯔꯒ ꯀꯃꯦꯟ ꯈꯔ ꯈꯔ ꯄꯤꯕꯤꯕꯁꯨ ꯌꯥꯝ ꯅꯨꯡꯉꯥꯏꯌꯦ꯫ ꯃꯌꯥꯝ ꯀꯃꯦꯟ ꯑꯗꯨꯝ ꯄꯤꯕꯤꯌꯨ, ꯑꯩꯈꯣꯏ ꯑꯗꯨꯝ ꯆꯠꯀꯦ꯫ ꯃꯌꯥꯝꯅ ꯄꯤꯕꯤꯕ ꯀꯃꯦꯟꯒꯤ ꯂꯝꯗꯨꯗ ꯑꯩꯈꯣꯏ ꯑꯗꯨꯝ ꯆꯠꯅꯕ ꯑꯗꯨꯝ ꯁꯦꯝ ꯁꯥꯖꯗꯨꯅ ꯂꯩꯖꯔꯤ꯫ ꯑꯗꯨꯅ ꯍꯥꯏꯗꯤ ꯑꯩꯈꯣꯏꯅ ꯂꯣꯏꯅ ꯃꯅꯤꯄꯨꯔꯒꯤ ꯀꯥꯆꯤꯟ ꯀꯣꯌꯥ ꯄꯨꯝꯅꯃꯛ ꯑꯩꯈꯣꯏꯅ ꯌꯧꯔꯨꯕꯗꯤ ꯉꯝꯄꯣꯟꯇꯦꯕ꯫ ꯃꯥꯅꯦ, ꯑꯗ ꯃꯥꯅꯦ꯫ ꯑꯩꯈꯣꯏꯗꯒꯤ ꯍꯦꯟꯅ ꯆꯠꯄ, ꯑꯩꯈꯣꯏꯅ ꯈꯪꯕ, ꯃꯤꯅ ꯈꯪꯕ, ꯈꯪ ꯈꯪꯗꯗꯣ ꯁꯤꯌꯥꯔ ꯇꯧꯃꯤꯟꯅꯁꯦ ꯍꯥꯏꯕꯅꯦꯕ꯫ ꯃꯥꯅꯦ, ꯃꯥꯅꯦ꯫ ꯑꯩꯈꯣꯏꯅ ꯆꯠꯆꯒꯦ, ꯃꯌꯥꯝꯅ ꯀꯃꯦꯟ ꯄꯤꯕꯤꯌꯨ꯫ ꯍꯧꯖꯤꯛꯁꯨ ꯆꯠꯂꯤ꯫ ꯑꯗꯩ ꯁꯤꯒꯤ ꯆꯤꯡꯒꯤ ꯂꯝꯕꯤ ꯁꯨꯝ ꯆꯠꯈꯤꯁꯦ꯫ ꯁꯤ ꯂꯝꯕꯤ ꯃꯥꯡꯕ ꯍꯧꯅꯗꯦꯅꯦꯀꯣ꯫ ꯁꯤꯗ ꯃꯊꯛꯇ ꯆꯤꯡꯒꯤ ꯂꯝꯕꯤꯁꯦ꯫ ꯑꯁꯤ ꯑꯗꯨꯝ ꯆꯠꯈ꯭ꯔꯗꯧꯅꯦ, ꯀꯩ ꯇꯥꯒꯦ ꯌꯦꯡꯉꯨꯔꯗꯧꯅꯦ꯫ ꯌꯥꯏ꯫ ꯑꯩꯈꯣꯏ ꯁꯕꯁꯀ꯭ꯔꯥꯏꯕꯔꯁꯤꯡꯅꯁꯨ ꯍꯥꯏꯕꯤꯔꯛꯄꯅꯤꯅ, ꯑꯩꯈꯣꯏꯗꯤ ꯆꯤꯡ ꯉꯥꯟꯁꯤꯗꯤ ꯀꯥꯈꯠꯂꯒꯦꯅ ꯂꯩꯕꯅꯤꯅ꯫ ꯑꯗꯨꯝ ꯆꯠꯈ꯭ꯔꯁꯤ꯫ ꯀꯔꯤ ꯇꯥꯕ ꯌꯦꯡꯕ ꯑꯗꯨ ꯆꯤꯡ ꯃꯊꯛꯇ ꯀꯥꯈꯠꯂꯒ꯫